Langoljam Films Production gi Maikaidagi Karigumba khara khanghanjari madudi series asibu thawai hakchang yauna yengbiriba iraicha singna series asibu tung koina amadi miyamgi seba leptana tawba ngamnabagidama series asibu support tawbibani khanbiraga episode khudingi lupa amamam ani ani ta oirabasu aikhoigi pijariba gpay number asida hapiramu masina series asibu oinaba hotnabada back screen da chen chong tawzariba crew singi khajiktang oirabasu thauna oijagi sar yambung timbu leptana support tawbiyo Simon Swishalo, what are the classification systems changing every now and then? Go. Ai. Khăn người mà xíu ra gì mà biển trôi thiên nhân mà na injang chiba mira kang soy amaga ne kang ho amaga tawgidai ado ni shi hoshu leite na injang sai thong tok piramage chalo nang lai pa jaw chalo yar ni yambo ai shilo shil amaga ne adum pawrage ya deba ai thong birage se nang ne lai pa jaw yambong na thongi kanda ne shirak shiladi na ikai jadro kedobe kai de bai de mi angang gi exam le bi thongi ni hai lo re ken chalo lai pa jaw chalo exam do ma wang da ba ya da ban chalo adudi ai pawrage chalo Oh, nati, larik pau chon changraga nangdi kedoriba. Ha? larik paba loide Nati, larik pau chu minna kupada loiba yabra. Masi chaidu kai chakra. Aina di somda ma larik pa jana ban cha injang ji thong leire aduga. Nang khangni yambo kai thirino ai pawrage ba ngahak sum po thabane ba Kari potha ba? Ha? Hujita paru chon changraga. Ha? Nang hujita paru chon changi de ngai metrona. Ha? Nati, kayam kuina paba da wari no bana. yambo ai pawrage ba yambo Ngako. Nang nang. neshi Kaidauraya? neshi ai among na phudore Hai. Ngaiko. Karigino nang ngang phudauribo. Nisia, masila myam hela bani masi. Chaijini, mana ngasai de ngai ri masi. Kaidaurage ba isana? Exam kuidra kan sidana, larik am paning deba masi. Larik pau chon changraga phone met em ni si.
Ima ipema adugidamaktabu. Hai, angang fuba yadeko. Horendai marai pazarani. So, nang nathau tawjaruro salo. ꯑꯣ ꯅꯣꯏꯁꯤꯗꯤ ꯅꯣꯏꯒꯤ ꯃꯤꯆꯪ ꯆꯪꯅꯕꯩ ꯋꯥꯅꯤꯅꯦ ꯑꯣ ꯐꯔꯦ ꯀꯪꯈꯠꯅꯔꯣ ꯍꯩ ꯅꯪꯁꯨꯅꯤ ꯅꯪ ꯍꯧꯖꯤꯛꯇꯤꯅꯦ ꯑꯁꯤꯅ ꯀꯜꯂꯦꯗꯅ ꯅꯪ ꯍꯣꯔꯦꯟꯗꯤ ꯅꯨꯡꯉꯥꯏꯅꯤꯕꯅ ꯅꯪ ꯑꯩ ꯅꯥꯛ ꯆꯪꯉꯛꯇꯕ ꯉꯝꯕ꯭ꯔꯥ ꯌꯦꯡꯒꯦꯕꯅ ꯈꯪꯅꯤꯅ ꯍꯣꯔꯦꯟꯗꯩꯗꯤ ꯄꯥꯔꯅꯤꯅ ꯇꯧꯀꯣꯅ ꯇꯧ ꯍꯥꯏꯁꯤꯅꯤꯅ Haima, masidi. ꯑꯩ ꯑꯗꯨꯝ ꯄꯥꯗꯤ ꯄꯥꯕꯅꯦꯕꯀꯣ ꯑꯩꯅ ꯄꯥꯔꯤꯉꯩꯗꯗꯤ ꯁꯨ ꯎꯗꯦ ꯑꯩꯅ ꯄꯥꯗ꯭ꯔꯀꯥꯟꯗ ꯑꯗꯨꯝ ꯎꯏ ꯌꯥꯝꯕꯨꯡꯗꯤ Hoi. Aduboiba. No yambung se. Sauradi yam sathibaniko. Nang madu khangna sasau. Natradi nang sai sajaniko. ꯍꯣꯏꯅꯦ ꯁꯤ Paro. ꯌꯥꯝꯕꯣ ꯌꯥꯝ ꯋꯥꯔꯨꯔꯕꯣ ꯑꯩꯉꯣꯟꯗ ꯌꯥꯝꯕꯣ ꯈꯨꯝꯗ꯭ꯔꯤꯗꯣ ꯀꯩꯒꯤꯅꯣ ꯁꯥꯎꯔꯕꯣ ꯑꯩꯉꯣꯟꯗ ꯌꯥꯝꯕꯣ ꯌꯥꯕꯨꯡꯁꯦ ꯅꯨꯡꯁꯤꯗꯦ ꯆꯠꯂꯣ ꯁ꯭ꯋꯥꯏꯗ ꯀꯩꯒꯤ ꯅꯨꯡꯁꯤꯗ꯭ꯔꯤꯕ ꯀꯩꯗꯧꯕꯩ ꯅꯨꯡꯁꯤꯗꯣꯏꯅꯣ ꯀꯩꯗꯧꯕꯩ ꯅꯨꯡꯁꯤꯗꯣꯏꯅꯣꯕ ꯍꯥꯏꯕ ꯏꯟꯗꯕ ꯅꯪꯕꯨ ꯀꯃꯥꯏ ꯅꯨꯡꯁꯤꯗꯣꯏꯅꯣ ꯅꯨꯡꯁꯤꯗꯦ ꯆꯠꯂꯣ ꯑꯩꯕꯨ ꯌꯥꯝ ꯍꯥꯏꯕ ꯏꯟꯗꯕꯗꯧꯅ ꯍꯩ ꯃꯨꯔꯨꯝꯒ ꯁꯣꯜꯂꯛꯀꯅꯨ ꯁ꯭ꯋꯥꯏꯗ ꯆꯠꯂꯣ ꯌꯦꯡꯅꯤꯡꯗꯦ ꯆꯠꯂꯣ ꯌꯥꯝꯕꯣ ꯑꯩ ꯁꯣꯏꯈ꯭ꯔꯦ ꯑꯩ ꯉꯁꯤꯗꯩ ꯂꯥꯏꯔꯤꯛ ꯄꯥꯔꯒꯦꯕ ꯁꯣꯏꯗ꯭ꯔꯕꯣ ꯁꯣꯏꯗ꯭ꯔꯦ ꯑꯗꯨꯗꯤ ꯑꯩꯅ ꯅꯉꯣꯟꯗ ꯍꯦꯛ ꯍꯥꯏꯕꯗꯣ ꯀꯩ ꯍꯥꯏꯕ ꯑꯗꯨ ꯑꯝꯇ ꯅꯤꯡꯁꯤꯡꯉꯛꯑꯣ ꯑꯇꯩ ꯁꯕꯖꯦꯛꯁꯨ ꯃꯥꯔꯛ ꯋꯥꯡꯅꯕ ꯍꯣꯠꯅꯒꯗꯕꯅꯤ ꯑꯗꯨꯕꯨ ꯌꯥꯝꯕꯨꯡꯒꯤ ꯁꯕꯖꯦꯛꯁꯤꯗꯤꯅꯦ ꯂꯦꯇꯔ ꯆꯠꯇꯕ ꯌꯥꯔꯣꯏꯅ ꯍꯥꯏꯅ ꯑꯣ ꯑꯗꯨꯅꯤ ꯃꯗꯣ ꯀꯥꯎꯕ ꯌꯥꯗꯦ ꯑꯩ ꯅꯉꯣꯟꯗ ꯁꯕꯖꯦꯛ ꯂꯣꯏꯅꯃꯛ ꯂꯦꯇꯔ ꯆꯠꯇꯕ ꯌꯥꯔꯣꯏ ꯍꯥꯏꯕꯗꯤ ꯑꯩ ꯍꯥꯏꯔꯣꯏ ꯃꯗꯣ ꯅꯉꯣꯟꯗ ꯋꯥꯅ ꯊꯣꯛꯀꯅꯤ ꯑꯗꯨꯕꯨ ꯑꯩꯒꯤ ꯁꯕꯖꯦꯛꯁꯤꯃꯗꯤ ꯅꯪ ꯂꯦꯇꯔ ꯆꯠꯇꯕ ꯌꯥꯔꯣꯏ ꯃꯗꯨꯗ ꯐꯪꯉꯛꯄ ꯃꯥꯔꯛꯇꯣ ꯑꯗꯨꯅ ꯅꯪꯅ ꯑꯩ ꯀꯌꯥꯝ ꯅꯨꯡꯁꯤꯒꯦ ꯍꯥꯏꯕꯁꯦ ꯇꯥꯛꯀꯗꯕꯅꯤ ꯑꯗꯨꯒ ꯐꯥꯔꯁ ꯗꯤꯕꯤꯖꯟ ꯌꯧꯗꯕꯗꯤ ꯌꯥꯔꯣꯏꯀꯣ ꯑꯩ ꯉꯝꯅꯕ ꯍꯣꯠꯅꯒꯦ ꯌꯥꯝꯕꯨꯡ ꯑꯗꯣ ꯌꯥꯝꯕꯨꯡ ꯁꯥꯎꯈ꯭ꯔꯕꯣ ꯁꯥꯎꯕ ꯍꯥꯏꯔꯣ ꯁꯥꯎꯔꯅꯨ ꯐꯔꯣ ꯑꯩ ꯌꯥꯝꯕꯨꯡꯅ ꯁꯥꯎꯕꯁꯦ ꯌꯥꯝ ꯄꯥꯈꯠꯂꯦꯕ ꯁꯥꯎꯕꯕꯨꯗꯤ ꯑꯩꯁꯨ ꯉꯁꯥꯏꯅ ꯐꯅꯤꯡꯉ ꯄꯣꯠꯅꯤꯗ ꯅꯪꯅ ꯊꯦꯝꯃꯛꯄ ꯉꯥꯏꯔꯝꯃꯤꯅꯤ ꯀꯗꯔ ꯃꯦꯕꯤ ꯍꯥꯏꯁꯤꯅꯤ ꯌꯥꯝꯕꯣ ꯀꯩ ꯈꯨꯌꯦꯡꯅꯣ ꯑꯗꯨꯕꯣ ꯁꯤꯔꯣ ꯅꯨꯡꯁꯤ ꯃꯤꯠꯌꯦꯡꯅꯤ ꯅꯨꯡꯁꯤ ꯃꯤꯠꯌꯦꯡꯅꯦꯕ ꯅꯪꯒꯤ ꯑꯦꯅꯤꯃꯤꯁꯦ ꯉꯁꯤꯁꯨ ꯁꯔ ꯊꯥꯅꯤꯡꯒ ꯄꯨꯟꯅ ꯆꯠꯃꯤꯟꯅꯔꯦ ꯇꯨ ꯌꯥꯝ ꯉꯝꯃꯤꯅ ꯁꯤ ꯅꯨꯄꯤꯁꯤꯗꯤ ꯉꯁꯤꯁꯨ ꯃꯥꯅ ꯐꯥꯔ ꯂꯥꯛꯃꯤꯟꯅꯩ ꯑꯣꯏꯔꯝꯒꯅꯤꯌꯦ ꯇꯧꯕ ꯌꯥꯝ ꯉꯝꯃꯤꯅ ꯁꯤꯗꯤ ꯑꯩꯈꯣꯏꯅ ꯅꯩꯒꯗ꯭ꯔꯥ ꯍꯥꯏꯔꯒ ꯑꯁꯤ ꯅꯨꯄꯤꯁꯤꯅ ꯁꯨꯝ ꯅꯩꯁꯜꯂꯛꯑꯦꯗ ꯀꯩꯅꯣꯝ ꯇꯧꯔꯦꯗ ꯍꯦꯔꯥ ꯃꯥꯅ ꯅꯩꯗꯅ ꯀꯌꯥꯝ ꯅꯩꯗꯣꯔꯤꯒꯦ ꯑꯩ ꯇꯧꯒꯦ ꯌꯦꯡꯂꯣ ꯑꯌꯣ ꯍꯩꯃꯥ ꯑꯌꯣ ꯑꯁ ꯅꯠꯇꯦ ꯐꯖꯅ ꯌꯦꯡꯉ ꯆꯠꯄ ꯌꯥꯗ꯭ꯔꯣ ꯅꯪꯕꯣ ꯑꯩ ꯅꯠꯇꯦ ꯌꯥꯝꯕꯣ ꯑꯥꯗꯩ ꯅꯨꯄꯤ ꯑꯅꯤꯁꯤꯅ ꯊꯦꯡꯉꯝꯃꯤꯅꯦ ꯑꯌꯣ ꯌꯥꯝꯕꯣ ꯌꯥꯝ ꯅꯥꯏꯌꯦ ꯑꯁ ꯅꯠꯇꯦ ꯀꯌꯥꯝ ꯀ ꯂꯩꯊꯦꯛꯈ꯭ꯔꯤꯅꯣ ꯅꯪꯕꯣ ꯈꯪꯗꯤꯌꯦ ꯅꯦꯠꯊꯕ ꯌꯥꯗꯤꯌꯦ ꯂꯥꯛꯑꯣꯁꯦ ꯁ꯭ꯇꯥꯔ ꯔꯨꯝꯗ ꯑꯣꯏꯅ ꯌꯦꯡꯉꯨꯔꯁꯤ ꯂꯥꯛꯑꯣ ꯑꯌꯥ ꯑꯁ ꯌꯥꯝ ꯅꯥꯔꯕꯣ ꯅꯪꯕꯣ ꯑꯥꯏ ꯌꯥꯝ ꯎꯁꯤꯇꯤꯌꯦ ꯌꯥꯔꯁꯦ ꯗꯥꯏꯅꯥ ꯀꯞꯄꯅꯣꯕ ꯑꯩꯈꯣꯏꯅ ꯑꯃꯨꯛ ꯅꯩꯔ ꯂꯣꯏꯔꯦ ꯀꯩꯗꯧꯔꯒꯦ ꯑꯩ ꯌꯥꯝ ꯄꯦꯟꯗꯦ ꯇꯅꯨ ꯁꯥꯊꯥꯅꯤꯅ ꯂꯤꯂꯤꯆꯥ ꯄꯨꯈꯤꯕꯗꯣ ꯑꯩ ꯌꯥꯝ ꯆꯥꯛꯑꯦ ꯍꯥꯏꯁꯤꯅꯤ ꯑꯗꯨꯒ ꯑꯩꯉꯣꯟꯗ ꯃꯤꯠꯆꯤꯒ ꯈꯠꯆꯜꯂꯝꯃꯗꯅ ꯑꯗꯨ ꯀꯞꯄ ꯀꯩꯗꯧꯅꯗꯣꯏꯅꯣ ꯃꯤꯅ ꯎꯔ ꯍꯔꯥꯎꯈꯤꯅꯕꯅꯦ ꯇꯣ ꯀꯞꯄꯅꯣꯕ ꯑꯩ ꯃꯗꯨ ꯇꯧ ꯉꯝꯕꯤꯗꯣ ꯂꯦꯝꯅ ꯊꯥꯔꯣꯏ ꯍꯥꯏꯁꯤꯅꯤ ꯃꯥꯁꯤ ꯃꯤ ꯎꯁꯤꯇꯤꯅꯦ ꯃꯁꯤ ꯃꯁꯝꯁꯦ ꯂꯣꯏ ꯐꯣꯏꯇꯠꯀꯦ ꯈꯪꯅꯤ ꯉꯥꯏꯈꯣꯁꯦ ꯅꯪꯅ ꯂꯥꯟꯕ ꯇꯥꯅꯤꯕ ꯑꯗꯨꯏ ꯁꯔꯨꯛꯄꯨꯗꯤꯅꯦ ꯄ꯭ꯂꯥꯟ ꯑꯃ ꯇꯧꯔꯒ ꯑꯩꯈꯣꯏꯅ ꯑꯃꯨꯛ ꯅꯩꯅꯕ ꯇꯧꯁꯦ ꯄ꯭ꯔꯣꯛ ꯄ꯭ꯔꯣꯛ ꯆꯥꯍꯟꯁꯦꯕ
ꯑꯩ ꯌꯥꯝ ꯄꯦꯟꯗꯦ ꯍꯥꯏꯁꯤꯅꯤ ꯍꯣꯔꯦꯟ ꯁꯥꯔ ꯊꯥꯅꯤꯡꯒꯤ ꯀ꯭ꯂꯥꯁꯇꯣ ꯑꯗꯨꯗ ꯅꯪ ꯋꯥꯟꯗ ꯁꯥꯟꯅꯔꯣ ꯑꯗꯨꯒ ꯑꯩꯅ ꯁꯥꯔ ꯊꯥꯅꯤꯜꯗ ꯁ꯭ꯇꯥꯐ ꯔꯨꯝꯗ ꯄꯨꯕꯤꯌꯣꯅ ꯀꯣꯏꯂꯥꯎ ꯂꯥꯎꯔꯒꯦ ꯑꯗꯨ ꯑꯣꯏꯔꯗꯤ ꯁꯥꯔ ꯊꯥꯅꯤꯜꯅ ꯅꯪꯕꯨ ꯁꯣꯏꯗꯅ ꯊꯥꯡꯉꯕ ꯌꯥꯏ ꯑꯗꯨ ꯑꯣꯏꯔꯗꯤ ꯃꯥꯅ ꯑꯃꯨꯛ ꯁꯣꯏꯗꯅ ꯆꯥꯛꯑꯅꯤꯗꯅ ꯒꯨꯗ ꯑꯥꯏꯗꯤꯌꯥ ꯑꯗꯨꯃꯥꯏꯅ ꯇꯧꯔꯁꯦ ꯈꯪꯅꯤꯗꯅ ꯑꯁꯤ ꯇꯧꯉꯝꯕꯤꯁꯦ ꯃꯥꯏ ꯃꯥꯡꯗ ꯑꯃꯨꯛ ꯅꯩꯒꯤ ꯈꯪꯅꯤꯗꯅ ꯄꯣꯛ ꯄꯣꯛ ꯆꯥꯍꯟꯒꯗꯕꯅꯦ ꯇꯅꯨ ꯇꯅꯨ ꯑꯩꯉꯣꯟꯗ ꯁꯥꯟꯅꯔꯒꯦꯀꯣ ꯍꯣꯏ ꯑꯦꯛꯇꯤꯡꯗꯣ ꯈꯔ ꯐꯖꯅ ꯇꯧꯀꯣ ꯍꯣꯏ ꯗꯥꯏꯅꯥ ꯁꯥꯔ ꯗꯥꯏꯅꯥꯁꯦ ꯋꯥꯟꯗꯈ꯭ꯔꯦ ꯁ꯭ꯇꯥꯐ ꯔꯨꯝꯗ ꯑꯝꯇ ꯄꯨꯕꯤꯌꯣ ꯅꯣꯏ ꯑꯃꯅꯤ ꯇꯧꯔꯒꯅꯦ ꯃꯥꯗꯔꯒ ꯁ꯭ꯇꯥꯐ ꯑꯝꯇ ꯄꯨꯅꯕ ꯇꯧ ꯏꯕꯦꯝꯃ ꯃꯥꯗꯔꯗ ꯄꯥꯎ ꯑꯝꯇ ꯄꯤꯒꯣ ꯁꯥꯔ ꯑꯩꯈꯣꯏ ꯅꯨꯄꯤꯁꯤꯡꯅ ꯊꯕꯛ ꯂꯩꯔꯗꯤ ꯊꯦꯡꯉꯅꯤꯌꯦ ꯁꯥꯔꯅ ꯑꯗꯨꯝ ꯄꯨꯕꯤꯔꯣ ꯁꯥꯔ ꯁꯥꯔ ꯂꯤꯂꯤꯆꯥ ꯀꯥꯏ ꯆꯠꯂꯤꯅꯣ ꯑꯌꯣꯃꯥ ꯂꯤꯂꯤꯆꯥ ꯑꯌꯣ ꯍꯨꯏꯊꯤꯅꯦ ꯁꯣꯛꯄ꯭ꯔꯣ ꯀꯩꯅꯣ ꯅꯪ ꯇꯧꯏꯁꯦ ꯍꯥ ꯁꯥꯔ ꯃꯥꯏꯁꯦ ꯇꯧꯁꯤꯟꯅꯩꯅꯦ ꯁꯥꯔꯗ ꯃꯣꯏꯅ ꯁꯥꯟꯅꯕꯅꯦ ꯇꯧꯁꯤꯟꯅꯕꯅꯦ ꯋꯥꯟꯗ ꯁꯥꯟꯅꯕꯅꯦ ꯍꯩ ꯃꯈꯣꯏꯅ ꯐꯅ ꯇꯧꯁꯤꯟꯅꯕ ꯑꯣꯏꯔꯁꯨꯅꯦ ꯃꯤꯁꯤ ꯁꯣꯛꯑꯝꯃꯗꯤ ꯀꯃꯥꯏꯅ ꯇꯧꯔꯤꯅ ꯍꯥ ꯌꯥꯝꯕꯨꯡ ꯑꯩꯒꯤ ꯌꯥꯃꯨꯡꯗ ꯃꯤꯅ ꯁꯥꯟꯅꯔꯒ ꯌꯦꯡꯗꯨꯅ ꯂꯩꯒꯗꯕ ꯂꯤꯂꯤꯆꯥꯗꯣ ꯑꯩꯗꯤ ꯅꯠꯇꯦ ꯅꯤꯁꯤꯌꯥ ꯂꯤꯂꯤꯆꯥꯗꯤ ꯃꯥꯗꯤ ꯃꯃꯥꯟꯅꯕꯤꯒ ꯁ꯭ꯀꯨꯜꯗ ꯀꯩꯅꯣ ꯈꯔ ꯆꯥꯁꯤꯜꯂꯛꯑꯦ ꯆꯥꯅꯤꯡꯗ꯭ꯔꯦ ꯍꯥꯏꯔꯝꯃꯤꯅ ꯑꯩꯈꯣꯏꯅꯤ ꯆꯥꯊꯣꯛꯑꯁꯤ ꯁꯦ ꯅꯤꯁꯤ ꯆꯥꯊꯣꯛꯄꯤꯔꯝꯃꯣ ꯑꯩ ꯀꯩꯗꯧꯔꯕꯅꯣ ꯑꯝꯇ ꯍꯪꯉꯨꯈꯤꯒꯦ ꯉꯁꯥꯏꯁꯨ ꯏꯟꯊꯤ ꯅꯨꯡꯉꯥꯏꯅ ꯆꯥꯈꯤꯗꯕꯅꯦꯕ ꯍꯣꯏ ꯍꯪꯕꯤꯔꯨꯔꯣ ꯂꯩꯕꯨ ꯂꯩꯃꯤꯟꯅꯔꯛꯑꯗꯤ ꯅꯨꯡꯁꯤꯅꯔꯛꯏꯗꯅ ꯇꯧꯔꯤꯁꯦ ꯂꯤꯂꯤꯆꯥꯎ ꯇꯥꯗ꯭ꯔꯣ ꯁꯤꯕꯣ ꯇꯥꯏ ꯀꯩꯒꯤꯅꯣ ꯅꯪ ꯆꯥꯛ ꯆꯥꯔꯣꯏꯗꯤ ꯀꯩꯁꯨ ꯇꯧꯗꯦ ꯑꯗꯨꯗꯤ ꯁꯦ ꯍꯧꯒꯠꯂꯣꯁꯦ ꯍꯧꯒꯠꯂꯣꯁꯦ ꯑꯁ ꯍꯧꯒꯠꯂꯣ ꯅꯠꯇꯦ ꯀꯩꯗꯧꯔꯒꯦꯕ ꯅꯪ ꯆꯥꯛ ꯆꯥꯔꯣꯏꯕꯣ ꯀꯩꯁꯨ ꯇꯧꯗꯤꯌꯦ ꯑꯗꯨꯗꯤ ꯂꯥꯛꯑꯣ ꯆꯥꯛ ꯆꯥꯔꯨꯔꯁꯤ ꯂꯥꯛꯑꯣ ꯆꯥꯅꯤꯡꯗꯦ ꯑꯩꯅ ꯉꯁꯥꯏ ꯈꯤꯇꯪ ꯉꯥꯡꯈꯤꯕꯗꯨꯒꯤ ꯅꯪ ꯑꯩꯉꯣꯟꯗ ꯋꯥꯔꯧꯔꯤꯅꯤꯅꯦ ꯍꯥ ꯂꯥꯛ ꯌꯥꯝꯗ꯭ꯔꯁꯨ ꯈꯤꯇꯪ ꯆꯥꯎ ꯂꯥꯛ ꯑꯩ ꯆꯥꯅꯤꯡꯗꯦ ꯍꯥꯏꯕ ꯌꯥꯃꯨꯡ ꯆꯥꯕꯤꯔꯨꯔꯣ ꯑꯩꯅ ꯑꯣꯀꯦꯒ ꯂꯩꯔꯛꯏꯁꯤꯗꯤ ꯀꯃꯥꯏꯅ ꯇꯧꯕ ꯆꯥꯖꯧꯅ ꯆꯥꯕꯤꯔꯣ ꯀꯩꯁꯨ ꯁꯣꯏꯗ꯭ꯔꯕꯅ ꯁꯣꯏꯗ꯭ꯔꯦ ꯂꯩꯔꯝꯃꯣ ꯑꯩ ꯆꯥꯛ ꯂꯧꯔꯨꯒꯦꯀꯣ ꯃꯁꯤꯗꯤ ꯁꯦ ꯍꯩ ꯆꯥꯛꯁꯦ ꯆꯥꯗ꯭ꯔꯒꯗꯤ ꯅꯁꯛꯁꯨ ꯊꯤꯖꯤꯜꯂꯅꯤ ꯑꯗꯒꯤ ꯃꯤꯅ ꯈꯟꯅꯕ ꯍꯧꯔꯛꯑꯦꯗꯅ ꯃꯤꯅ ꯑꯗꯨꯝ ꯉꯝꯈꯤꯗꯣꯏꯅꯤ ꯁꯦ ꯃꯤꯅꯒ ꯉꯝꯃꯟ ꯌꯥꯄꯣꯟꯇꯦ ꯁꯦ ꯃꯤ ꯅꯪ ꯆꯥꯔꯣꯏ ꯍꯥꯏꯔꯣ ꯐꯔꯦ ꯅꯪ ꯆꯥꯅꯤꯡꯗ꯭ꯔꯦ ꯍꯥꯏꯔꯕꯅꯤꯅ ꯅꯪꯒꯤꯅꯦ ꯂꯩꯔꯛꯄ ꯆꯤꯛꯀꯟꯁꯦ ꯑꯩꯅ ꯆꯥꯕ ꯇꯥꯔꯦꯗꯅ ꯇꯣꯛ ꯍꯥꯎꯈ꯭ꯔꯦꯗ ꯍꯥꯎꯏꯕꯣ ꯌꯥꯝꯕꯨꯡ ꯑꯣ ꯁꯦ ꯑꯗꯨꯅꯤꯗꯅ
나해. 세세세. 아두니드나. 세세세. 나때 사우리니나 이능해 능시레드나. 세세세. 하우브라. ꯑꯗꯨꯒ ꯅꯪꯁꯦ ꯉꯁꯥꯏꯗꯤ ꯆꯥꯔꯣꯏꯅ ꯂꯩꯔꯤꯅꯦ. ꯌꯥꯝꯃꯨ ꯅꯠꯇ꯭ꯔꯣ? ꯍꯣꯏ ꯍꯣꯏꯁꯦ ꯑꯩꯅ ꯂꯥꯟꯕ ꯉꯥꯛꯇꯅꯤ. ꯁꯦ. ꯁꯤ ꯂꯣꯏꯔꯒꯅꯦ ꯂꯥꯏꯔꯤꯛ ꯑꯃꯨꯛ ꯄꯥꯔꯗꯝꯅꯤ. ꯑꯦꯛꯖꯥꯝ ꯀꯨꯏꯗ꯭ꯔꯕꯅꯦꯕ. ꯀꯣ? ꯍꯌꯦꯡ ꯑꯌꯨꯛ ꯕ꯭ꯔꯦꯛꯐꯥꯁꯠꯀꯤ ꯑꯆꯥꯄꯣꯠ ꯈꯔ ꯂꯧꯈꯤꯁꯤꯔꯥ? ꯍꯣꯏ ꯌꯥꯝꯕꯣ. ꯂꯥꯛꯑꯣ. ꯌꯥꯝꯃꯨꯡ ꯂꯧꯕꯤꯔꯛꯑꯣ. ꯑꯩ ꯁꯤ ꯑꯗꯨꯝ ꯂꯩꯔꯝꯃꯒꯦ. ꯅꯪꯅ ꯆꯥꯅꯤꯡꯕꯗꯨ ꯀꯩꯅꯣ? ꯈꯜꯂꯨ ꯂꯥꯛꯑꯣ ꯀꯩꯅꯣ? ꯌꯥꯝꯃꯨꯡꯅ ꯌꯦꯡꯉ ꯑꯗꯨꯝ ꯂꯩꯕꯤꯔꯛꯑꯣ. ꯍꯩꯃꯥ. ꯑꯩ ꯋꯥꯔꯦꯕ. ꯑꯣ ꯑꯗꯨꯗꯤ ꯐꯔꯦ. ꯅꯪ ꯁꯤ ꯂꯩꯔꯝꯃꯣꯀꯣ. ꯌꯥꯝꯃꯨꯡ ꯑꯗꯨꯝ ꯂꯧꯔꯛꯑꯒꯦ. Hema, hisabi ko sabi ya. ꯅꯣꯏꯅꯤ ꯉꯁꯥꯏ ꯇꯩꯗꯣ ꯑꯩꯅ ꯎꯔꯣꯏꯗꯕꯣꯏ ꯅꯤꯡꯕ꯭ꯔꯣ? Nang nabu yekpro. ꯄꯨꯛ ꯌꯦꯛꯄ꯭ꯔꯥ ꯀꯥꯏꯅ? ꯂꯤꯂꯤꯆꯥ! ꯅꯪ ꯀꯩꯅꯣ ꯃꯤꯅꯪ ꯇꯧꯏꯁꯤꯕꯣ? Kaino misya? ꯅꯪ ꯅꯪꯁꯤꯗꯤ ꯃꯤ ꯂꯣꯏ ꯌꯦꯡꯅꯔꯦ. ꯃꯤ ꯅꯨꯄꯥꯗ ꯃꯣꯏꯅ ꯑꯗꯨꯃꯥꯏꯅ ꯇꯧ ꯌꯥꯕ꯭ꯔꯣ? ꯑꯩ ꯏꯀꯥꯏꯕꯅ ꯁꯤ. ꯂꯥꯛꯑꯣ ꯆꯠꯁꯤ ꯂꯥꯛꯑꯣ ꯆꯠꯁꯤ. ꯌꯥꯝꯕꯣ, ꯈꯪꯗꯕ ꯑꯃ ꯌꯥꯎꯔꯦ. ꯀꯩ ꯍꯥꯏꯅꯣ ꯁꯤꯕꯣ? ꯌꯥꯝꯕꯣ, ꯇꯨꯝꯃꯕꯣ ꯁꯤꯕꯣ? ꯂꯥꯏꯔꯤꯛ ꯄꯥꯕ ꯁꯪꯕꯤꯅꯤ ꯍꯥꯏꯔꯝꯃꯒ. ꯌꯥꯝꯕꯣ! ꯌꯥꯝꯕꯣ, ꯍꯧꯒꯠꯂꯣ. ꯁꯤ ꯈꯪꯗꯕ ꯑꯃ ꯌꯥꯎꯔꯦꯕ. ꯂꯥꯏꯔꯤꯛ ꯄꯥꯕ ꯉꯥꯏꯕꯤꯅꯤ ꯍꯥꯏꯔꯒ ꯇꯨꯝ ꯂꯩꯔꯝꯃꯤ. ꯁꯦ, ꯍꯧꯒꯠꯂꯣ. ꯁꯤ ꯈꯪꯗ꯭ꯔꯦꯕ. ꯌꯥꯝꯕꯣ, ꯍꯧꯒꯠꯂꯣ. ꯀꯩ ꯈꯪꯗ꯭ꯔꯦ ꯍꯥꯏꯅꯣ? ꯁꯦ. ꯀꯥꯏꯅꯣ? ꯌꯥꯝꯕꯣ, ꯂꯥꯏꯔꯤꯛ ꯑꯣꯟꯅꯔꯦ. ꯀꯔꯝꯕꯅꯣ ꯈꯪꯗ꯭ꯔꯤꯕꯣ? ꯁꯤ ꯀꯣꯏꯁꯟꯁꯤꯒꯤꯅꯦ ꯑꯟꯁꯔ ꯂꯩꯇ꯭ꯔꯦꯕ. ꯁꯤꯗꯤꯅꯦ, ꯁꯤꯗ ꯂꯩꯔꯤꯁꯤꯅꯤꯀꯣ. ꯈꯪꯉꯅꯤꯗꯅ. ꯄꯥꯎ. ꯁꯦ. ꯂꯣꯏꯗ꯭ꯔꯤꯐꯥꯎ ꯁꯪꯕꯤꯗꯣꯏꯅꯤ. ꯌꯥꯝꯕꯣ, ꯅꯈꯣꯛꯀꯅꯣ. ꯄꯥꯎ. ꯑꯩ ꯐꯃꯨꯡꯗ ꯉꯥꯏꯒꯦꯀꯣ. ꯌꯥꯔꯣꯏ. ꯁꯤꯗ ꯑꯗꯨꯝ ꯉꯥꯏꯒꯗꯕꯅꯤ. ꯐꯃꯨꯡꯗ ꯉꯥꯏꯕ ꯌꯥꯔꯣꯏ ꯍꯥꯏꯁꯤꯅꯤꯀோ. ꯍꯣ. ꯄꯥꯔꯣ.
ꯍꯥ